ꯚꯥꯔꯇꯤꯌ ꯖꯜꯄꯥꯟꯅꯦ꯫ ꯑꯆꯥꯄꯣꯠꯇꯤ ꯃꯌꯥꯝ ꯍꯥꯎꯔꯦ, ꯘꯤꯒꯤ ꯃꯅꯝꯗ ꯂꯣꯏ ꯄꯣꯠ ꯌꯣꯜꯂꯤ ꯁꯤꯒ꯫ ꯑꯍꯥꯎ ꯑꯊꯨꯝ, ꯑꯗꯨꯒ ꯒꯅꯦꯁ ꯆꯇꯨꯔꯊꯤꯒꯤ ꯏꯁꯄꯦꯁꯦꯜ ꯃꯣꯗꯛ꯫ ꯃꯣꯗꯛꯇꯣ ꯌꯦꯡꯉꯦ, ꯀꯌꯥꯝ ꯐꯖꯩ ꯃꯁꯛ꯫ ꯄꯤꯁ ꯑꯃꯗ ꯀꯌꯥ? 33 ꯔꯨꯄꯤꯁ ꯍꯥꯏ ꯃꯣꯗꯛꯁꯦ꯫ ꯒꯅꯦꯁꯀꯤ ꯐꯦꯚꯔꯦꯠꯅꯦꯕ ꯄ꯭ꯔꯁꯥꯗꯇ꯫ ꯍꯧꯖꯤꯛ ꯒꯅꯦꯁ ꯆꯇꯨꯔꯊꯤꯒꯤ ꯃꯣꯗꯛ꯫ ꯀꯂꯔꯁꯦ ꯌꯦꯡꯉꯣ, ꯑꯃꯅ ꯁꯦꯐ꯭ꯔꯣꯟ, ꯑꯃꯁꯤ, ꯁꯤꯁꯦ ꯕꯦꯁꯟꯒꯤ ꯃꯣꯗꯛꯅꯤ꯫ ꯁꯤꯅ ꯄꯤꯁꯇ 33ꯅꯤ꯫ ꯌꯦꯡꯉꯣ ꯀꯌꯥꯝ ꯇꯥꯡꯉ꯫ 4 ꯗꯦꯖ꯫ ꯁꯤꯅ 77 ꯂꯩ꯫ ꯃꯣꯗꯛꯁꯦ ꯃꯣꯏ ꯑꯣꯐꯔꯁꯨ ꯄꯤꯔꯤ꯫ ꯁꯦ ꯑꯍꯥꯎ ꯑꯊꯨꯝ ꯑꯆꯥꯄꯣꯠ ꯉꯥꯛꯇꯅꯦ ꯁꯦ꯫ ꯁꯤꯁꯨ ꯄꯦꯀꯤꯡꯒꯤꯁꯨ ꯂꯩꯔꯦ, ꯒꯤꯐꯀꯤ ꯂꯣꯏ ꯁꯨꯔꯦ ꯁꯤꯁꯦ꯫ ꯚꯥꯔꯇꯤꯌ ꯖꯜꯄꯥꯟ꯫ ꯄꯣꯠꯇꯤ ꯂꯣꯏ ꯇꯥꯡꯉꯤ, ꯍꯥꯎꯗꯤ ꯂꯣꯏ ꯍꯥꯎꯏ꯫ ꯁꯤꯁꯦ ꯃꯣꯗꯛ꯫ ꯁꯦ ꯒꯤꯐ ꯄꯤꯕꯒꯤ ꯄꯦꯀꯤꯡ ꯇꯧꯔꯤꯁꯦ꯫ ꯐꯖꯗ꯭ꯔꯗꯤ ꯌꯦꯡꯉꯨꯁꯦ꯫ ꯒꯅꯦꯁ ꯆꯇꯨꯔꯊꯤ ꯏꯁꯄꯦꯁꯦꯜꯅꯦꯕ ꯁꯤꯁꯦ꯫ ꯃꯣꯗꯛ ꯐꯖꯗ꯭ꯔꯗꯤ ꯌꯦꯡꯉꯨꯁꯦ ꯃꯌꯥꯝ꯫ ꯃꯈꯥꯅꯥꯁꯨ ꯌꯣꯜꯂꯦ꯫ ꯑꯗ ꯁꯤꯁꯦ ꯌꯥꯝ ꯄꯣꯠꯇꯤ ꯂꯣꯏ ꯁꯨꯏ, ꯃꯤꯁꯨ ꯐꯝꯃꯒ ꯁꯨꯝ ꯆꯥꯏ꯫ ꯑꯗꯣ ꯒꯤꯐ ꯄꯦꯛ ꯇꯧꯋꯦ, ꯃꯣꯗꯛ ꯒꯤꯐ ꯄꯦꯛ ꯂꯩꯕ, ꯃꯣꯗꯛ ꯄꯔ ꯄꯤꯁꯇ 33꯫ ꯀꯤꯗ ꯆꯥꯎꯔꯤ ꯃꯥꯒꯤ ꯒꯤꯐꯇꯣ꯫ ꯂꯣꯏꯔꯦ꯫ ꯁꯤ ꯐꯝꯃ ꯌꯥꯅꯤ꯫ ꯍꯣꯏ, ꯁꯤ ꯐꯝꯃꯒꯦ꯫ ꯃꯌꯥꯝ ꯐꯝꯃꯦ꯫ ꯑꯁꯣꯝꯗꯩꯁꯨ ꯁꯔꯚꯤꯁ ꯄꯤꯗꯣꯏꯅꯤꯁꯦ, ꯁꯦꯜꯐ ꯁꯔꯚꯤꯁꯅꯤꯅꯦ꯫ ꯄꯨꯖꯥ ꯍꯧꯗꯣꯔꯦ꯫ ꯒꯅꯦꯁ ꯆꯇꯨꯔꯊꯤꯒꯤ ꯃꯣꯏ ꯀꯩꯅꯣ ꯇꯧꯔꯤꯑꯕ꯫ ꯑꯩꯈꯣꯏ ꯁꯤꯒ ꯒꯨꯋꯥꯍꯥꯇꯤꯗ ꯒꯅꯦꯁ ꯃꯟꯗꯤꯔꯗꯅꯦ ꯗꯦꯀꯣꯔꯦꯁꯟ ꯇꯧꯔꯤ꯫ ꯑꯩꯈꯣꯏ ꯍꯧꯖꯤꯛ ꯗꯍꯤ ꯚꯜꯂꯥ ꯊꯛꯑꯅꯤ, ꯆꯥꯔꯅꯤ, ꯁꯣꯔꯤ꯫ ꯑꯁꯨꯃꯥꯏꯅ ꯃꯣꯏꯅ ꯍꯥꯟꯅꯗꯤ ꯃꯣꯏ ꯀꯣꯄꯟ ꯄꯤꯔꯝꯃꯤ, ꯑꯗꯨꯒ ꯄꯤꯗ ꯃꯦꯁꯦꯖ ꯑꯃ ꯂꯥꯛꯑꯝꯃꯦꯕ ꯃꯣꯏꯒꯤ ꯀꯩꯅꯣꯗ꯫ ꯑꯗꯣ ꯍꯧꯖꯤꯛꯇꯤ ꯁꯨꯃꯥꯏꯅ ꯄꯤꯔꯦ꯫ ꯑꯗꯨꯅꯤ ꯁꯦ ꯑꯩꯒꯤ ꯑꯍꯥꯎꯕ ꯑꯄꯥꯝꯕꯅꯤ ꯁꯤꯁꯦ, ꯑꯩ ꯗꯍꯤ ꯚꯜꯂꯥ꯫ ꯁꯤ ꯗꯣꯏꯅꯤ ꯁꯥꯕꯁꯤꯒ, ꯁꯤ ꯗꯣꯏꯁꯤꯅꯦ ꯑꯩꯅ ꯄꯥꯝꯕꯁꯦ꯫ ꯐꯔꯦ, ꯑꯗꯣ ꯃꯌꯥꯝꯅ ꯁꯨꯝ ꯌꯦꯡꯍꯜꯂꯛꯀꯦ ꯇꯧꯕꯅꯤ꯫ ꯌꯦꯡꯍꯜꯂꯒꯦ꯫ ꯑꯩꯅ ꯃꯁꯥꯂꯥ ꯆꯥꯏꯅꯦ꯫ ꯀꯞꯁꯦ ꯃꯣꯏꯒꯤ ꯂꯩꯕꯥꯛꯀꯤ ꯀꯩꯅꯣꯁꯦ, ꯀꯞꯁꯤꯒ ꯄꯤꯕꯗꯨꯅꯦ ꯃꯃꯜꯁꯦ ꯇꯥꯡꯅ ꯂꯧꯈ꯭ꯔꯕꯅꯤ꯫ ꯆꯞ ꯃꯥꯟꯅꯔꯤꯅꯤ ꯏꯟꯒ꯭ꯔꯦꯗꯤꯌꯦꯟꯁꯇꯤ ꯑꯩꯈꯣꯏꯅ ꯌꯨꯝꯗ ꯁꯥꯕꯗꯨꯒ ꯁꯤ ꯆꯥ ꯊꯛ ꯂꯣꯟꯕꯗꯨꯒ꯫ ꯑꯗꯨꯅꯤꯗ ꯑꯩꯅ ꯁꯨꯝ ꯁꯤꯌꯔ ꯇꯧꯅꯤꯡꯉꯤ꯫ ꯄꯤꯕꯒꯤ ꯆꯞ ꯆꯥꯔꯕꯅꯤ ꯁꯤꯁꯦ ꯗ꯭ꯔꯥꯏ ꯐ꯭ꯔꯨꯠꯁꯀꯤ꯫ ꯐꯖꯗ꯭ꯔꯁꯨ꯫ ꯑꯗꯨꯒ ꯁꯖꯥꯏꯕ ꯍꯧꯔꯦ, ꯗꯦꯀꯣꯔꯦꯁꯟ ꯐꯖꯔꯦ ꯌꯥꯝꯅ꯫ ꯁꯤꯁꯦ ꯃꯌꯥꯝ ꯐꯦꯟꯒ ꯊꯥꯅ ꯇꯧꯔꯦ꯫ ꯒꯅꯦꯁ ꯄꯨꯖꯥ, ꯒꯅꯦꯁ ꯆꯇꯨꯔꯊꯤꯒꯤꯗꯃꯛꯇꯅꯦ ꯑꯁꯤ ꯁꯣꯝꯗ ꯇꯧꯔꯦ꯫ ꯁꯣꯝꯗꯅ ꯒꯅꯦꯁ ꯃꯟꯗꯤꯔꯁꯦ ꯐꯖꯗ꯭ꯔꯗꯤ ꯍꯧꯖꯤꯛꯇꯒꯤ ꯍꯧꯔꯦ꯫ ꯐꯖꯅ ꯁꯖꯥꯏꯔꯦ꯫ ꯂꯣꯏꯗ꯭ꯔꯤꯕ, ꯁꯦꯝꯕ ꯂꯣꯏꯗ꯭ꯔꯤ ꯃꯣꯏꯒꯤꯁꯦ꯫ ꯗꯦꯀꯣꯔꯦꯁꯟ ꯇꯧꯕ ꯂꯣꯏꯗ꯭ꯔꯤ, ꯂꯥꯏꯠꯀꯗꯤ ꯐꯤꯇꯤꯡ ꯇꯧꯔꯦ, ꯑꯗꯣ ꯁꯦꯝꯃꯤ ꯃꯅꯨꯡꯗ ꯀꯟꯅ꯫ ꯍꯅꯨꯃꯥꯟ ꯃꯟꯗꯤꯔꯒꯤ ꯃꯅꯥꯛꯇꯅꯤ ꯁꯤꯁꯦ꯫ ꯄ꯭ꯔꯣꯒ꯭ꯔꯥꯝ ꯑꯃ ꯇꯧꯔꯦ꯫ ꯍꯌꯦꯡꯅ ꯒꯅꯦꯁ ꯆꯇꯨꯔꯊꯤꯅꯤ꯫ ꯅꯨꯡꯁꯥꯅ ꯌꯥꯝ ꯁꯥꯏ꯫ ꯉꯁꯤ ꯑꯌꯨꯛꯇꯒꯤ ꯃꯤꯅ ꯂꯣꯏꯔꯦ꯫ ꯁꯤꯁꯦ ꯃꯌꯥꯝ ꯑꯅꯩꯕꯁꯤꯡꯁꯦ ꯂꯩꯌꯦ ꯌꯦꯡꯉꯨ꯫ ꯁꯤꯗꯤ ꯒꯨꯍꯥꯇꯤꯒꯤ ꯀꯩꯅꯣ ꯍꯥꯏꯗꯣ, ꯚ꯭ꯌꯨ꯫ ꯍꯌꯦꯡꯒꯤ ꯁꯦꯝꯃꯅꯤ꯫ ꯁꯤ ꯂꯣꯏ ꯕꯟ ꯇꯧꯔ ꯊꯝꯃꯦ꯫ ACꯒ ꯄꯥꯟꯗꯣꯏꯅꯤꯁꯦ꯫ ꯅꯨꯡꯁꯥ ꯁꯥꯕꯗ ꯃꯌꯥꯝ ꯑꯃ ꯃꯤꯅ ꯈꯣꯏꯔꯝꯕ ꯉꯝꯗꯕꯒꯤ꯫ ꯁꯤ ꯒꯅꯦꯁ ꯃꯟꯗꯤꯔꯅꯤꯁꯦ, ꯒꯅꯦꯁ ꯒꯨꯔꯤꯒꯤ꯫ ꯁꯣꯝ ꯁꯥꯏꯗꯇꯁꯨ ꯑꯦꯟꯇ꯭ꯔꯦꯟꯁ ꯊꯝꯃꯤ꯫ ꯄꯨꯔꯥ ꯐꯨꯜ ꯄ꯭ꯔꯤꯄꯦꯔꯦꯁꯟꯅꯤ ꯍꯌꯦꯡꯒꯤ꯫ ꯁꯤꯗ ꯃꯌꯥꯝ ꯑꯩꯈꯣꯏ ꯂꯝꯕꯤꯗꯨꯒꯅꯦ, ꯌꯨꯝ ꯃꯅꯥꯛꯇ ꯍꯥꯏꯇꯥꯔꯦ, ꯃꯟꯗꯤꯔ ꯌꯥꯝꯅ ꯃꯔꯥꯡ ꯀꯥꯏꯔꯕꯅꯤꯅꯅꯦ, ꯃꯟꯗꯤꯔ ꯃꯔꯥꯡ ꯀꯥꯏꯕꯅꯤꯅ ꯃꯟꯗꯤꯔꯗꯣ ꯆꯪꯉꯒ ꯈꯣꯏꯔꯝꯃꯒ, ꯀꯩꯅꯣ ꯂꯥꯛꯏꯅꯦ, ꯕꯁꯇ ꯇꯣꯡꯉꯒ ꯂꯥꯛꯏꯅꯦ꯫ ꯁꯤ ꯌꯦꯡꯉꯨꯅꯦ, ꯑꯣꯐꯤꯁ ꯀꯥꯔꯤꯅꯦꯕ ꯃꯟꯗꯤꯔ ꯈꯣꯏꯔꯝꯃꯒ꯫ ꯑꯗꯨꯅꯦ ꯑꯩ ꯉꯟꯇꯥ ꯍꯧꯒꯠꯂꯦ꯫ ꯑꯗꯣ ꯁꯨꯝ ꯑꯣꯐꯤꯁ ꯂꯥꯛꯑꯝꯗꯥꯏꯗ ꯃꯟꯗꯤꯔ ꯌꯥꯝꯅ ꯑꯩꯈꯣꯏꯒꯤꯗꯨ ꯂꯣꯏ ꯁꯨꯅꯕ ꯃꯟꯗꯤꯔ ꯂꯩꯔꯦ꯫ ꯑꯗꯣ ꯑꯩꯅ ꯑꯗꯣꯝꯗꯗꯤ ꯆꯪꯉꯝꯗ꯭ꯔꯦ, ꯍꯅꯨꯃꯥꯟ ꯃꯟꯗꯤꯔꯗ ꯆꯪꯉꯒ ꯂꯥꯛꯄꯅꯤ꯫ ꯑꯗꯨꯅꯤ ꯑꯩꯅ ꯁꯨꯝ ꯁꯤꯌꯔ ꯇꯧꯅꯤꯡꯕꯁꯦ꯫ ꯁꯤꯅꯤ ꯃꯌꯥꯝ, ꯖꯧꯗꯤ ꯖꯧꯔꯦ, ꯑꯣꯂꯥꯡ꯫ ꯁꯦ ꯃꯌꯥꯝ, ꯑꯣꯂꯥꯡꯕꯅ ꯂꯣꯏꯔꯦ꯫ ꯑꯩꯈꯣꯏ ꯖꯧꯗꯤ ꯖꯧꯔꯦ꯫ ꯁꯦ, ꯁꯤꯅꯤ ꯐꯤꯕꯝꯁꯦ꯫ ꯄꯨꯔꯥ ꯃꯁꯝꯁꯦ ꯂꯨꯖ ꯂꯥꯛꯄꯒ ꯆꯞ ꯃꯥꯟꯅꯩ, ꯊꯥꯎ ꯇꯩꯕꯒ ꯁꯨꯛꯆꯪ ꯍꯨꯃꯥꯡ ꯁꯧꯔꯦ꯫ ꯁꯤꯒꯅꯦ ꯑꯣꯂꯥꯡꯕꯅ ꯁꯥꯕꯅ ꯂꯣꯏꯕꯅꯤ ꯒꯨꯍꯥꯇꯤꯗ꯫ ꯑꯗꯨꯅꯤ ꯁꯦ ꯑꯩꯅ ꯃꯌꯥꯝꯗ ꯁꯤꯌꯔ ꯇꯧꯅꯤꯡꯕꯗꯤ ꯀꯔꯤꯅꯣ ꯈꯪꯕ꯭ꯔꯥ? ꯀꯩ ꯍꯥꯏꯕꯗꯣ, ꯑꯩꯈꯣꯏ ꯒꯅꯦꯁ ꯆꯇꯨꯔꯊꯤꯁꯦ ꯍꯌꯦꯡꯅꯦꯕ꯫ ꯍꯥꯟꯅꯗꯤ ꯑꯗꯨꯛ ꯌꯥꯝ ꯀꯩꯅꯣ ꯀꯩꯅꯣ ꯑꯣꯏꯔꯝꯗꯦꯗꯅ, ꯍꯥꯏꯗꯤ ꯑꯁꯥꯃꯤꯁ ꯕꯦꯡꯒꯣꯂꯤꯅ ꯁꯨꯝ ꯇꯧꯔꯝꯕꯅꯤꯅꯅꯦ, ꯑꯗꯨꯗ ꯀꯩꯅꯣ ꯑꯣꯏꯗꯦ, ꯆꯥꯎꯅꯒ ꯗꯦꯀꯣꯔꯦꯁꯟꯒ ꯇꯧꯅ ꯇꯧꯋꯦ꯫ ꯍꯣꯏ, ꯆꯍꯤ 3-4 ꯃꯅꯦ ꯑꯗꯨꯗꯩꯗꯤ ꯁꯨꯝ ꯇꯧꯔꯦ꯫ ꯍꯥꯟꯅꯗꯩꯁꯨ ꯇꯧꯕꯨꯗꯤ ꯇꯧꯋꯤ, ꯃꯤꯗꯤ ꯌꯥꯝ ꯇꯤꯜꯂꯤꯀꯣ, ꯕꯠ ꯁꯨꯃꯥꯏꯅ ꯗꯦꯀꯣꯔꯦꯁꯟꯒ ꯇꯧ ꯈꯣꯠꯅ ꯆꯥꯎꯅ ꯁꯨꯃꯥꯏꯅ ꯁꯦꯝꯕꯁꯦ ꯋꯥꯠꯂꯦꯕ꯫ ꯑꯗꯣ ꯍꯧꯖꯤꯛ ꯃꯥꯔꯋꯥꯔꯤ ꯀꯃꯤꯇꯤ ꯌꯥꯎꯔꯕꯅꯤꯅ ꯃꯣꯏꯅ ꯇꯧꯅ ꯍꯅꯨꯃꯥꯟ ꯃꯟꯗꯤꯔꯁꯨ ꯇꯧꯔꯦ, ꯒꯅꯦꯁꯀꯤꯁꯨ ꯇꯧꯔꯦ, ꯑꯗꯨꯅ ꯆꯥꯎ ꯆꯥꯎꯔ ꯄꯨꯖꯥꯒ ꯇꯧꯔꯦ꯫ ꯑꯗꯣ ꯄ꯭ꯔꯁꯥꯗꯀꯁꯤꯁꯨ ꯌꯥꯝ ꯐꯖꯕꯅꯤ, ꯈꯪꯕ꯭ꯔꯥ? ꯃꯣꯏꯅ ꯐꯖ ꯐꯖ ꯇꯧꯔꯤꯑꯕ꯫ ꯑꯁꯤꯒꯗꯤ ꯀꯆꯥ, ꯍꯥꯏꯗꯤ ꯑꯍꯤꯡꯕ ꯄꯣꯠ, ꯃꯣꯏꯒꯤ ꯃꯨꯛ ꯗꯥꯜ, ꯆꯅꯥ, ꯀꯔꯤ ꯀꯔꯤ ꯀꯆꯥ ꯄ꯭ꯔꯁꯥꯗꯅ ꯇꯧꯔꯤꯑꯕ ꯑꯩꯈꯣꯏ ꯁꯤꯒ ꯂꯣꯀꯦꯜ ꯃꯤꯅ ꯇꯧꯔꯒꯗꯤ꯫ ꯕꯠ ꯁꯣꯝ ꯃꯄꯥꯟꯂꯣꯝꯒꯤ ꯃꯤ ꯃꯥꯔꯋꯥꯔꯤꯒ ꯁꯨꯝ ꯂꯥꯛꯑꯗꯤꯅꯦ, ꯀꯩꯗꯧꯔꯤ ꯈꯪꯕ꯭ꯔꯥ? ꯃꯣꯏꯅ ꯌꯥꯎꯔꯗꯤ ꯍꯧꯖꯤꯛ ꯂꯗꯨ ꯁꯗꯨ, ꯃꯣꯗꯛ, ꯀꯔꯤ ꯀꯔꯤꯁꯦ, ꯃꯣꯏ ꯑꯣꯔꯤꯖꯤꯟ ꯃꯥꯒꯤ ꯃꯦꯟ ꯒꯤꯐ, ꯄ꯭ꯔꯁꯥꯗꯁꯦ ꯒꯅꯦꯁꯀꯤ ꯑꯗꯨ ꯑꯣꯏꯅ ꯇꯧꯔꯤ꯫ ꯁꯣꯏ ꯃꯨꯝꯕꯥꯏ ꯁꯣꯝꯗ ꯆꯥꯎꯅ ꯃꯣꯏꯒꯤ ꯒꯅꯦꯁ ꯆꯇꯨꯔꯊꯤ ꯇꯧꯔꯤꯗꯅ, ꯍꯥꯏꯗꯤ ꯒꯅꯦꯁ ꯍꯧꯖꯤꯛ ꯑꯩꯈꯣꯏ ꯁꯤꯒ ꯗꯨꯔꯒꯥ ꯄꯨꯖꯥ 9 ꯗꯦꯖ ꯇꯧꯕ ꯑꯗꯨꯃꯥꯏꯅ, 9-10 ꯗꯦꯖ ꯇꯧꯕ ꯑꯗꯨꯃꯥꯏꯅ, ꯀꯩꯅꯣꯗꯁꯨ, ꯃꯨꯝꯕꯥꯏꯗꯁꯨ ꯒꯅꯦꯁ ꯄꯨꯖꯥꯁꯦ ꯁꯨꯃꯥꯏꯅ 9-10 ꯗꯦꯖ, ꯁꯨꯃꯥꯏꯅ 11 ꯗꯦꯖ ꯐꯥꯎ ꯂꯩꯌꯦꯕ꯫ ꯑꯗꯨꯒ ꯑꯗꯨꯅꯦ ꯑꯩꯅ ꯁꯤꯌꯔ ꯇꯧꯔꯤꯅꯦ꯫ ꯑꯩꯈꯣꯏ ꯒꯨꯋꯥꯍꯥꯇꯤꯗꯁꯨꯅꯦ ꯃꯄꯥꯟꯂꯣꯝꯒꯤ ꯀꯩ ꯍꯥꯏꯇꯥꯔꯦ, ꯍꯋꯥꯗꯣ ꯂꯥꯛꯑꯦ ꯍꯥꯏꯕ, ꯍꯋꯥ ꯂꯥꯛꯑꯦ꯫ ꯑꯗꯨꯅ ꯆꯠꯄꯗ ꯍꯧꯖꯤꯛ ꯇ꯭ꯔꯥꯐꯤꯛ ꯖꯥꯝꯗꯩ ꯀꯩꯗꯩ ꯗꯦꯀꯣꯔꯦꯁꯟ ꯉꯔꯥꯡ ꯅꯍꯥꯟꯗꯩ ꯁꯨꯝ ꯁꯦꯝꯕꯅꯦ꯫ ꯑꯗꯨꯅ ꯑꯩ ꯉꯔꯥꯡꯒꯤ ꯁꯟꯙꯥꯒꯤ ꯃꯇꯝꯗꯅꯦ ꯇꯧꯕꯗꯣ ꯃꯣꯏ ꯃꯇꯦꯛ ꯑꯃ ꯑꯩ ꯁꯨꯝ ꯎꯠꯂꯦ꯫ ꯑꯗꯣ ꯉꯁꯤꯒꯤ ꯑꯌꯨꯛꯀꯤꯁꯤꯁꯨ ꯑꯩꯅ ꯁꯨꯝ ꯃꯌꯥꯝꯗ ꯎꯠꯄꯅꯤ, ꯁꯤꯌꯔ ꯇꯧꯕꯅꯤ, ꯌꯦꯡꯍꯜꯂꯤꯅꯤ꯫ ꯁꯨꯝ ꯑꯣꯜꯃꯣꯁ ꯁꯥꯏꯠ ꯁꯥꯏꯠꯇ ACꯒ ꯄꯥꯜꯂꯤ꯫ ꯌꯦꯡꯉꯣ, ꯍꯥꯟꯅꯗꯁꯨ ꯑꯗꯨꯝ ꯇꯧꯔꯤꯅꯦ, ꯆꯠꯈꯤꯕ ꯆꯍꯤ 2 ꯔꯣꯝꯗꯒꯤꯗꯤ ꯑꯗꯨꯝ ꯇꯧꯔꯤ꯫ ꯃꯌꯥꯝ ꯂꯦꯞꯅ ꯇꯧꯕꯗꯣ ꯍꯨꯃꯥꯡ ꯁꯧꯕꯅꯤꯅ ꯃꯟꯗꯤꯔꯗꯨꯒꯤ ꯃꯅꯨꯡꯗꯗꯤ ꯑꯗꯨꯒꯤ ꯑꯦꯛꯗꯝ ꯁꯥꯕꯁꯦ ꯈꯥꯡ ꯉꯝꯃꯣꯏꯅ ACꯒ ꯇꯧꯔꯤꯁꯦ ꯌꯦꯡꯉꯣ꯫ ꯍꯥꯏꯗꯤ ꯇꯞ ꯇꯞꯅ ꯒꯨꯋꯥꯍꯥꯇꯤꯁꯨ ꯌꯥꯝꯅ, ꯀꯩ ꯍꯥꯏꯇꯥꯔꯦ, ꯗꯦꯕꯂꯞ ꯑꯣꯏꯈꯠꯂꯦ, ꯃꯦꯇ꯭ꯔꯣ ꯑꯣꯏꯔꯛꯇꯣꯔꯦ ꯃꯥꯅꯦ, ꯑꯗꯨꯅ ꯃꯨꯝꯕꯥꯏꯒ ꯃꯥꯟꯅꯔꯛꯇꯣꯔꯦ ꯍꯥꯏꯇꯥꯔꯦ꯫ ꯑꯗꯨꯃꯥꯏꯅ ꯁꯨꯝ ꯃꯌꯥꯝꯁꯨ ꯁꯨꯝ ꯈꯣꯏꯔꯝꯕꯁꯨ ꯑꯌꯨꯛ ꯉꯟꯇꯥꯗꯩ ꯂꯥꯛꯑꯦ, ꯑꯦꯛꯗꯝ ꯅꯪ ꯌꯨꯝ ꯅꯛꯑꯦꯒ ꯍꯥꯏꯅ ꯈꯣꯏꯔꯝꯕ ꯐꯪꯉꯣꯏ, ꯃꯄꯥꯟꯂꯣꯝꯒꯤ ꯃꯤꯅ ꯍꯦꯜꯂꯦꯕ ꯂꯥꯛꯄꯁꯦ꯫ ꯑꯗꯨꯒꯤꯅꯦ ꯑꯩꯅ ꯁꯨꯝ ꯁꯤꯌꯔ ꯇꯧꯅꯤꯡꯅ ꯇꯧꯔꯤꯅꯤ꯫ ꯁꯤꯅꯤꯁꯦ ꯑꯩꯈꯣꯏ ꯑꯦꯛꯗꯝ ꯐꯖꯅ ꯇꯧꯅ ꯂꯥꯛꯑꯁꯨꯅꯦ, ꯍꯨꯃꯥꯡ ꯂꯝꯕꯤꯗ ꯂꯥꯛꯄꯗ ꯄꯨꯡꯆꯣꯠ ꯆꯣꯠꯂꯤ꯫ ꯁꯤꯅꯤ ꯑꯣꯂꯥꯡ ꯊꯥ ꯀꯔꯝ ꯀꯥꯟ ꯂꯣꯏꯗꯣꯏꯅꯣ ꯈꯪꯗꯦ꯫ ꯁꯨꯝ ꯑꯣꯒꯁꯇꯤ ꯂꯣꯏꯁꯤꯜꯂꯦ, ꯁꯦꯞꯇꯦꯝꯕꯔ ꯌꯧꯔꯒꯗꯤ ꯑꯣꯛꯇꯣꯕꯔ ꯐꯥꯎ ꯄꯨꯖꯥ ꯐꯥꯎꯗꯤ ꯁꯨꯝ ꯁꯥꯕꯅꯤ꯫ ꯑꯗꯨꯝ ꯌꯦꯡꯁꯤ꯫ ꯑꯗꯨꯅꯤ ꯑꯩꯅ ꯁꯨꯝ ꯁꯤꯌꯔ ꯇꯧꯒꯦꯅ ꯇꯧꯔꯛꯄꯅꯤ꯫ ꯉꯁꯤ ꯕ꯭ꯂꯣꯒ ꯑꯃꯁꯨ ꯂꯧꯕ ꯑꯣꯏꯔꯦ ꯃꯌꯥꯝꯗ꯫ ꯑꯗꯣ ꯃꯌꯥꯝꯗ ꯍꯌꯦꯡꯒꯤꯗꯃꯛꯇ ꯍꯦꯄꯤ ꯒꯅꯦꯁ ꯆꯇꯨꯔꯊꯤ꯫ ꯍꯧꯖꯤꯛꯇꯤ ꯐꯨꯜ ꯄ꯭ꯔꯤꯄꯦꯔꯦꯁꯟꯗ ꯇꯧꯔꯦ꯫ ꯑꯩꯈꯣꯏ ꯁꯤꯒꯗꯤ, ꯑꯩꯈꯣꯏꯅꯒꯤ ꯌꯨꯝꯗꯒꯤ ꯊꯣꯛꯄꯒꯗꯤꯅꯦ ꯃꯟꯗꯤꯔꯁꯦ ꯃꯔꯥꯡ ꯀꯥꯏꯔꯦ꯫ ꯁꯥꯏ ꯕꯥꯕꯥꯒꯤ ꯃꯟꯗꯤꯔ ꯂꯩꯔꯦ, ꯒꯅꯦꯁ ꯃꯟꯗꯤꯔ ꯂꯩꯔꯦ, ꯍꯅꯨꯃꯥꯟꯒꯤ ꯃꯟꯗꯤꯔ ꯂꯩꯔꯦ, ꯑꯇꯩ ꯀꯔꯤ ꯋꯥꯠ ꯈꯪꯗꯦ꯫ ꯑꯁꯤꯒ ꯂꯣꯏ ꯁꯨꯔꯦꯕ ꯁꯤꯒ ꯂꯩꯔꯤꯁꯦ꯫ ꯑꯗꯣ ꯔꯥꯝ ꯃꯟꯗꯤꯔꯁꯨ ꯂꯩꯔꯦꯕ, ꯖꯥꯟꯀꯤ ꯕꯜꯂꯚ ꯍꯥꯏꯅ ꯑꯩꯈꯣꯏꯒꯤ, ꯍꯣꯏꯅꯦ, ꯔꯥꯝ ꯁꯤꯇꯥ ꯂꯛꯁꯃꯟ ꯃꯣꯏꯒꯤꯁꯨ ꯑꯗꯣ ꯔꯥꯝ ꯃꯟꯗꯤꯔ ꯀꯧꯔꯤ, ꯑꯗꯨꯁꯨ ꯂꯩꯔꯦ꯫ ꯑꯗꯨꯅ ꯑꯗꯨꯒꯤ ꯑꯩꯈꯣꯏꯒꯤ ꯒꯅꯦꯁ ꯃꯟꯗꯤꯔꯒꯤ ꯁꯔꯥꯎꯟꯗꯤꯡꯁꯤꯒ ꯂꯣꯏ ꯃꯟꯗꯤꯔꯒꯤ ꯃꯟꯗꯤꯔ ꯉꯥꯛꯇꯅꯤ꯫ ꯑꯩꯅ ꯑꯗꯨꯅꯤ ꯆꯠꯂꯨꯔꯦ꯫ ꯑꯗꯒꯤ ꯃꯟꯗꯤꯔꯁꯦ, ꯃꯟꯗꯤꯔ ꯆꯪꯗꯤ ꯆꯪꯅꯤꯡꯉꯤꯀꯣ, ꯃꯥꯅꯦ, ꯆꯠꯊꯣꯛ ꯈꯣꯠꯇꯣꯛꯇ꯭ꯔꯤꯗ ꯃꯣꯔꯅꯤꯡꯗ ꯑꯗꯨꯝꯅꯦ ꯈꯣꯏꯔꯝꯕꯒꯤ ꯍꯥꯏꯅ꯫ ꯑꯗꯣ ꯁꯪꯗꯕꯅꯤꯅ ꯑꯣꯐꯤꯁ ꯍꯜꯂꯛꯄꯒ, ꯃꯥꯅꯦ, ꯑꯣꯐꯤꯁꯇ ꯆꯠꯂꯝꯗꯥꯏꯗ ꯑꯩ ꯁꯨꯝ ꯈꯣꯏꯔꯝꯅ ꯆꯠꯂꯤ꯫ ꯑꯗꯨꯒ ꯍꯜꯂꯛꯄꯗꯁꯨꯅꯦ, ꯀꯔꯤꯒꯨꯝꯕ ꯕꯁꯇꯣ ꯑꯩꯈꯣꯏꯒꯤ, ꯕꯁꯇꯤ ꯑꯃꯈꯛꯇꯪꯅ ꯐꯤꯛꯁ ꯂꯩꯇꯦꯅꯦ, ꯃꯌꯥꯝ ꯂꯩꯅ ꯒꯨꯋꯥꯍꯥꯇꯤꯗ ꯕꯁ ꯑꯁꯣꯝ ꯁꯥꯏꯗꯇ ꯆꯠꯄ ꯂꯝꯕꯤꯗ ꯍꯅꯨꯃꯥꯟ ꯃꯟꯗꯤꯔꯒꯤ ꯃꯅꯥꯛꯇ ꯂꯦꯞꯄ ꯇꯥꯔꯒꯗꯤ, ꯀꯩꯅꯣ ꯇꯧꯔꯤꯕ, ꯄꯨꯔꯥ ꯀꯩꯅꯣ ꯑꯗꯨꯝ ꯈꯣꯏꯔꯝꯕ ꯌꯥꯔꯦ꯫ ꯁꯥꯏꯠꯇ ꯍꯅꯨꯃꯥꯟ ꯂꯩꯔꯦ, ꯑꯁꯣꯝ ꯁꯥꯏꯠꯇꯅ ꯒꯅꯦꯁ ꯃꯟꯗꯤꯔ ꯂꯩꯔꯦ꯫ ꯑꯗꯨꯅ ꯃꯌꯥꯝꯁꯨ ꯒꯨꯋꯥꯍꯥꯇꯤꯗ ꯂꯥꯛꯑꯗꯤ ꯅꯨꯡꯉꯥꯏ, ꯂꯥꯏ ꯈꯨꯔꯨꯝꯕ ꯄꯥꯝꯕ, ꯂꯥꯏ ꯅꯤꯡꯕ ꯄꯥꯝꯕ ꯃꯤꯗꯤꯅꯦ, ꯑꯁꯨꯝ ꯅꯨꯡꯉꯥꯏꯔꯅꯤ꯫ ꯑꯩꯈꯣꯏꯒꯤ ꯑꯦꯔꯤꯌꯥꯁꯦ ꯌꯥꯝꯅ ꯅꯨꯡꯉꯥꯏꯕ ꯃꯐꯝꯅꯤ ꯁꯤꯁꯦ꯫ ꯒꯅꯦꯁꯒꯨꯔꯤ, ꯒꯅꯦꯁ ꯃꯟꯗꯤꯔꯒꯤ ꯁꯔꯥꯎꯟꯗꯤꯡꯁꯤꯒ ꯂꯣꯏ ꯂꯩꯔꯦ꯫ ꯃꯍꯥꯗꯦꯕ ꯈꯣꯏꯔꯝꯒꯦꯔꯥ, ꯂꯛꯁꯃꯤ ꯅꯥꯔꯥꯌꯟ ꯈꯣꯏꯔꯝꯒꯦꯔꯥ, ꯒꯅꯦꯁ ꯈꯣꯏꯔꯝꯒꯦꯔꯥ, ꯍꯅꯨꯃꯥꯟ ꯈꯣꯏꯔꯝꯒꯦꯔꯥ, ꯁꯥꯏ ꯕꯥꯕꯥ ꯄꯥꯝꯕ ꯃꯤꯁꯨ ꯁꯥꯏ ꯕꯥꯕꯥꯗ ꯅꯤꯡꯕ ꯃꯤꯁꯨ ꯑꯗꯨ ꯈꯣꯏꯔꯝꯒꯦꯔꯥ, ꯔꯥꯝ ꯃꯟꯗꯤꯔ, ꯔꯥꯝ ꯂꯛꯁꯃꯟ ꯁꯤꯇꯥꯒꯤ ꯖꯥꯟꯀꯤ ꯕꯜꯂꯚ ꯃꯟꯗꯤꯔ ꯀꯌꯥ ꯀꯧꯔꯤꯑꯕ, ꯑꯗꯨꯒꯁꯨ ꯈꯣꯏꯔꯝꯒꯦꯔꯥ꯫ ꯃꯥꯅꯦ, ꯂꯥꯏꯐꯝꯒꯤ ꯂꯥꯏꯐꯝ ꯉꯥꯛꯇꯅꯤ ꯂꯣꯏ꯫ ꯀꯩꯁꯨ ꯑꯗꯨꯋꯥꯏꯗꯨꯒꯗꯤ ꯁꯨꯝ ꯃꯈꯣꯡꯅꯅꯦ ꯆꯠꯄ ꯌꯥꯔꯦꯕ, ꯂꯣꯏ ꯋꯥꯀꯦꯕꯜ ꯗꯤꯁꯇꯦꯟꯁꯅꯤ, ꯁꯨꯃꯥꯏ ꯁꯔꯀꯜ ꯑꯗꯨꯃꯥꯏꯅ ꯂꯩꯔꯤꯅꯦꯕ꯫ ꯌꯥꯝ ꯅꯨꯡꯉꯥꯏ꯫ ꯑꯗꯨꯒꯤ ꯍꯥꯏꯔꯨꯔꯒꯗꯤ ꯑꯩꯈꯣꯏ ꯃꯄꯥꯟꯗ ꯆꯠꯂꯒ ꯈꯣꯏꯔꯨꯝꯕ ꯂꯥꯏꯒꯤ, ꯃꯥꯅꯦ, ꯃꯊꯧ ꯇꯥꯗ꯭ꯔꯦ꯫ ꯑꯗꯨꯅꯤ ꯑꯩꯅ ꯁꯨꯝ ꯁꯤꯌꯔ ꯇꯧꯔꯛꯏꯅꯦ ꯃꯌꯥꯝꯗ꯫ ꯁꯨꯝ ꯌꯧꯔꯦ ꯁꯨꯃꯥꯏ ꯑꯩꯈꯣꯏ ꯐꯤꯕꯝꯁꯦ ꯑꯦꯛꯗꯝ ꯂꯣꯏꯔꯦ꯫ ꯑꯩꯈꯣꯏ ꯁꯨꯃꯥꯏ ꯁꯨꯝ ꯅꯨꯡꯇꯤꯒꯤ ꯇꯧꯔꯤꯅꯤꯁꯦ꯫ ꯑꯗꯨꯅꯤꯁꯦ ꯃꯌꯥꯝ, ꯑꯩꯅ ꯕ꯭ꯂꯣꯒꯁꯦ ꯁꯨꯝ ꯅꯝꯃꯒꯦꯗ ꯁꯨꯝ ꯁꯤꯌꯔ ꯇꯧꯔꯛꯀꯦ ꯇꯧꯔꯤ꯫ ꯀꯩꯅꯣ, ꯒꯨꯋꯥꯍꯥꯇꯤꯁꯦ ꯍꯥꯟꯅꯗꯤ ꯂꯩꯔꯝꯕ ꯃꯤꯅꯅꯦ, ꯍꯧꯖꯤꯛ ꯂꯥꯛꯄꯒꯅꯦ, ꯌꯥꯝꯅ ꯗꯦꯕꯂꯞ ꯑꯣꯏꯔꯦꯕ꯫ ꯃꯟꯗꯤꯔꯗꯒꯤ ꯀꯔꯤꯗꯒꯤ ꯃꯣꯏꯒꯤ ꯗꯦꯀꯣꯔꯦꯁꯟ ꯇꯧꯕ, ꯄꯨꯖꯥ, ꯒꯅꯦꯁ ꯄꯨꯖꯥ, ꯒꯅꯦꯁ ꯆꯇꯨꯔꯊꯤ ꯆꯪꯉꯛꯑꯦ ꯍꯥꯏꯕꯒ ꯑꯗꯨꯝ ꯗꯦꯀꯣꯔꯦꯁꯟꯅ ꯍꯦꯜꯂꯦꯕ꯫ ꯍꯥꯟꯅ ꯇꯧꯔꯒꯁꯨ ꯈꯔ ꯋꯥꯠꯂꯤ꯫ ꯑꯩꯈꯣꯏꯁꯨ ꯁꯨꯝ ꯍꯥꯟꯅꯗꯒꯤ ꯂꯩꯔꯛꯄꯅꯤꯅ ꯈꯪꯉꯤ, ꯑꯗꯣ ꯍꯧꯖꯤꯛꯅ ꯑꯃꯨꯛ ꯍꯦꯟꯖꯤꯜꯂꯦꯕ꯫ ꯑꯗꯣ ꯃꯦꯟ ꯊꯤꯡꯗꯤ ꯄ꯭ꯔꯁꯥꯗꯁꯨ ꯐꯖꯔꯦ, ꯗꯦꯀꯣꯔꯦꯁꯟꯁꯨ ꯐꯖꯔꯦ꯫ ꯑꯁꯤ ꯀꯩꯅꯣ, ꯃꯥꯔꯋꯥꯔꯤ ꯀꯥꯡꯕꯨꯅꯅꯦ ꯀꯟꯇ꯭ꯔꯤꯕ꯭ꯌꯨꯠ ꯇꯧꯕꯒꯤ, ꯃꯣꯏꯅ ꯄꯨꯔꯥ ꯑꯣꯔꯒꯅꯥꯏꯖ ꯇꯧꯕꯒꯤ ꯍꯥꯏꯇꯥꯔꯦ, ꯑꯗꯨꯒꯤꯅꯦꯕ꯫ ꯑꯩꯈꯣꯏ ꯁꯣꯝꯒꯤ ꯂꯣꯀꯦꯜ ꯃꯤꯅ ꯇꯧꯔꯗꯤ ꯑꯦꯛꯖꯥꯝꯁꯨ ꯍꯦꯟꯖꯤꯟꯅ ꯏꯝꯄ꯭ꯔꯨꯞ ꯑꯣꯏꯔꯣꯏ꯫ ꯁꯣ ꯁꯣ ꯑꯣꯏꯕꯨꯗꯤ ꯑꯣꯏ, ꯑꯣꯏꯗꯕꯗꯤ ꯅꯠꯇꯦ, ꯕꯠ ꯌꯥꯝ ꯐꯖꯅ ꯁꯤꯁꯇꯦꯃꯦꯇꯤꯛ ꯇꯧꯅ ACꯒ ꯇꯧꯔꯒ, ꯁꯣꯝꯗꯅ ꯖꯦꯟꯁ ꯂꯦꯗꯤꯁꯀꯤ ꯇꯧꯔꯒ AC, ꯁꯣꯝ ꯁꯥꯏꯗꯇ ꯑꯦꯛꯖꯤꯠ, ꯃꯥꯅꯦ ꯑꯦꯟꯇ꯭ꯔꯦꯟꯁ, ꯑꯗꯨꯒꯨꯝꯕꯁꯤꯡꯗꯣ ꯌꯥꯝ ꯐꯖꯅ ꯁꯤꯁꯇꯦꯃꯦꯇꯤꯛ ꯇꯧꯔꯤ꯫ ꯑꯗꯣ ꯉꯁꯤ ꯁꯄꯣꯁ, ꯉꯁꯤꯁꯦ ꯇ꯭ꯌꯨꯁꯗꯦ ꯅꯨꯃꯤꯠꯅꯤꯅꯅꯦ, ꯏꯚꯟ ꯍꯅꯨꯃꯥꯟꯒꯤ ꯃꯟꯗꯤꯔꯗ ꯁꯦꯀ꯭ꯌꯨꯔꯤꯇꯤ ꯒꯥꯔꯗꯀꯅꯦ ꯃꯦꯟ ꯑꯦꯟꯇ꯭ꯔꯦꯟꯁꯇꯨꯒꯅꯦ ꯑꯗꯨ ꯊꯤꯡ ꯊꯝꯃꯤ, ꯁꯥꯏꯗꯇꯒꯤ ꯆꯠꯍꯜꯂꯤ꯫ ꯑꯗꯨꯗꯤ ꯂꯦꯗꯤꯁ ꯖꯦꯟꯁ ꯍꯥꯏꯅ ꯁꯨꯝ ꯁꯥꯡꯅꯅꯦ ꯔꯣꯗꯣ ꯆꯠꯄ ꯌꯥꯏꯑꯕ, ꯑꯗꯨꯃꯥꯏꯅ ꯇꯧꯔꯦ꯫ ꯑꯗꯨꯅꯦ ꯀꯩ ꯍꯥꯏꯇꯥꯔꯦ, ꯃꯣꯏ ꯃꯦꯅꯦꯖꯃꯦꯟꯁꯦ ꯌꯥꯝ ꯐꯖꯅ ꯍꯩꯌꯦꯕ, ꯌꯥꯝ ꯐꯖꯅ ꯁꯤꯁꯇꯦꯃꯦꯇꯤꯛꯂꯤ ꯇꯧꯋꯦ꯫ ꯑꯗꯨꯅ ꯑꯩꯅ ꯁꯨꯝ ꯐꯝ ꯐꯝꯅ ꯁꯤꯌꯔ ꯇꯧꯔꯒꯦ ꯃꯌꯥꯝꯗ ꯍꯥꯏꯅ ꯁꯤ ꯕ꯭ꯂꯣꯒꯁꯦ ꯑꯩꯅ ꯁꯦꯝꯃꯛꯄꯅꯤ꯫ ꯑꯗꯨꯅꯤ ꯃꯌꯥꯝ, ꯀꯩ ꯍꯥꯏꯇꯥꯔꯦ, have A nice day ꯃꯌꯥꯝ꯫